Sri Krishna Chaitanya Adi Narasankirtan Andolangi Lamyanba Amani Matamamada Navadipta Mahakna Sankirtan Pangtuk Lammi Sahargi Lusingba Mayamsu Bhakti Gamari Lainaba Isaidu Sakpayaurammi Makoina Isaidu Yamna Yongna Nungaina Saklammi Aduga Sorok Singduda Kongna Satlammi Huran Banupa Amasu Maduda Yausillammi Mahaki Wakaldi Inakun Babakta Singaduna Isai Saklaga Zagoi Saraga Ayobida Nungairi Gaida Makoigi Purit Kausingdu Sapagi Kudong Sabala Hoge Haina Kalame Adubu Mahakna Sankirtan Duda Tangai Singna Hek Yauki Bagadi Atopa Singdudagi Hena Tawa Yausina Isai Sakpa Horaki Makoi Pumnamak Laisangamada Laklame Aduga Pamnadami Mahak Saitanagi Manakta Pamlame Aduga Mahaki Mamanglom Tangbada Pamliba Miyam Aduna Saitanagi Dramagi Pautak Singdu Tarame Mi Ayambana Laisangdu Tadoktu na Satna Kraba Matungda Huran Banupadudi Saitanagi Makong Animak Paijaraga Haidami Swami Nahakna Aduk Yamba Miyam Aduda Pautak Aduki Matik Yamna Pibiki Ayonda Asingba Mantra Khara Pibiyo Saitanana Mangonda Yanglami Aduga Haidami Hayo Ahanbada Nahak Kanano Aduga Nahak Kari Tabak Tauri Huran Banupaduna Kummi Swami, Aina Ibungogi na Pamda, Karamna Minamba Wangang Bangamgani, Ay Huran Bami Amani. Ay hak na Hokiba Punsigi Sarukta, Huran Bamisak Ama Oiki, Ay Giming na Ram Kawi, Aduga Miyam na Aybu Ram Huran Ba Haina Kaunay. Saitena na Hairaki. O, kaya da nung siningay oiraba wapam no se. Ay hak na nangonda, Isorgi Minglen Ama, natraga na Laipaw Ama Pige. Adubu na hak na, Aingonda Guru Dakina Oina, Karipiga Doribano. Huran Banupa Aduna, Kudakta, Singnaba Karimata Laitana, Haidorak Lammi. Aina Huralaga Panglakpa, watching Adugi Saruk Ama, Swedanamak Pigani. Saitena na Hairaki Aidi, Paisagi, Natagana Seltumgi Dakar, Karimata Oide. Aina Nangonda Haigidavadi, Huran Bagi Tabakse, Kadokadavani. Huran Banupa Aduna, Amuk Kumlaki. Huran bagi tabak sidi aigi sinphamni swami aidi atopa tabak amata tauba haijade huran rabadi ai kari tabak tauraga hingbangam tauribano Saitaina na hairamme phare phare sarta amagi makhada nangonda asengba minglen ama pirage nahakna karigumba huran gi haiba matamda aina pigadoriba asengba minglen sei lising amaga nipalak songadabani Saitaina na mahakpo khutna soklaga Mahaki Manakongda Lona Hairame Om Nama Bhagavate Vasudevayo Saitana na Mahaki Masa Hek Sokpa Matam Adumaktada Mangonda Awanba Amalaki Makoy Ani Warisanamina Kiba Aduna Maram Oiraga Mahaki Mamangda Taukiba Pataba Tabak Singipa Pumnama Koki Huran Banupadu Tamoy Sengdok Labami Ama Oina Hanki Masigi Matung Nongmadi Lan Tom Lay Bayumbu Singna, Makoy Yum Singdu, Tong Lonsin Duna Tamlamlaga, Sri Krishna Chaitanya Gi, Darsan Taubasat Narami, Huran Banupa Aduna, Madugi Kudong Sabadu, Manghan Ba Pamlamde, Mahakna Sargi, Kwaidagi Inakun Banupa Amagi Mayumda, Satlami, Aduga Mahakna Tongdu, Namkairaga, Yumdugi, Yod Upu Tamba, Kaduda, Sangsilaklami, Mahakna Upudu, Hangdukluba Matamdadi, Mamal Yamla Yamlaba, Hira Mani Mukta Singh, Amasung, Sana Lupagi Likon Kaya Marum Urami. Matamasida Huran Banupaduna, Saitaina na Pibirakpa Mantradu, Lising Amaganipalag, Tidriba Pawadi, Pod Amatamakutna, Sokloy Haiduna, Mapukning da Sap Yung Nakanki, Mahagna Mantradu, Tiba Hurami, Mantra Tiba Loydingayda, Yumbudu, Mahakinupi Angangaloynana, Mayumda Tunglami, Yumgi Yumburembi Aduna, Mahagna Siriba, Likon Singdu Lautulaga, Yod Upududa, Tamzingi Haiduna, Lakpa Matamdadi, Dharmagi Asingba Mantra, Om Nama Bhagavate Vasudevayo, Haibadubu, Pukning Sangna Thiriba, Lamlan Banupadu Urami, Mahakna, Lamlan Banupadubu, Makoy Yumda, Makoybo Arsibat Bibigi Haiduna, Lakpiba Soydana Mag, Oramgani Haina, Kanjarami, Mahakna, Mapuroi Babu Kokshilami, Huran Banupadudi, Mahaki Dhyan Aduda, Pukning Luptuna, Adumak Laiki. Imung dugi mi kuding makna mahaki akoywada kut lonaraga pamlammi mahaksi Saitena gumba papaktaba misak ama soydanamak oramgani haiduna
ꯃꯈꯣꯏꯅ ꯈꯜꯂꯝꯃꯤ꯫ ꯃꯟꯇ꯭ꯔꯗꯨ 1,000 ꯊꯤꯕ ꯂꯣꯏꯔꯕ ꯃꯇꯨꯡꯗ ꯍꯨꯔꯥꯟꯕꯗꯨ ꯃꯃꯤꯠ ꯄꯥꯡꯊꯣꯔꯛꯂꯝꯃꯤ꯫ ꯃꯤ ꯈꯔꯅ ꯃꯍꯥꯛꯀꯤ ꯃꯃꯥꯡꯗ ꯚꯛꯇꯤ ꯇꯧꯔꯒ ꯐꯝꯂꯝꯕꯗꯨ ꯎꯔꯨꯕ ꯃꯇꯝꯗ ꯃꯍꯥꯛ ꯌꯥꯝꯅ ꯉꯛꯂꯝꯃꯤ꯫ ꯌꯨꯝꯕꯨ ꯑꯗꯨꯅ ꯃꯉꯣꯟꯗ ꯍꯪꯂꯛꯈꯤ, "ꯍꯦ ꯃꯍꯥꯁꯣꯏ, ꯑꯗꯣꯝꯕꯨ ꯀꯅꯥꯅꯣ? ꯑꯩꯈꯣꯏꯅ ꯑꯗꯣꯝꯕꯨ ꯈꯪꯖꯕ ꯌꯥꯒꯗ꯭ꯔꯥ? ꯑꯩꯈꯣꯏꯒꯤ ꯄꯥꯞꯁꯤꯡꯁꯤ ꯀꯣꯛꯅꯅꯕ ꯉꯁꯤꯗꯤ ꯑꯩꯈꯣꯏꯒ ꯆꯥꯛꯁꯤ ꯆꯥꯃꯤꯟꯅꯔꯁꯤ ꯍꯥꯏꯕꯕꯨ ꯌꯥꯕꯤꯒꯗ꯭ꯔꯥ?" ꯃꯇꯝ ꯑꯁꯤꯗ ꯍꯨꯔꯥꯟꯕ ꯅꯨꯄꯥ ꯑꯗꯨꯅ ꯃꯊꯟꯇ ꯈꯟꯖꯈꯤ, "ꯑꯣ, ꯑꯩꯅ ꯏꯆꯝ ꯆꯝꯅ ꯏꯁꯣꯔꯒꯤ ꯃꯤꯡꯂꯦꯟ ꯁꯣꯟꯕ ꯈꯛꯇꯅ ꯑꯁꯤꯒꯨꯝꯕ ꯁꯟꯃꯥꯟꯁꯤ ꯑꯩꯅ ꯐꯪꯖꯕ ꯉꯝꯂꯕ? ꯑꯗꯨꯗꯤ ꯑꯩꯅ ꯅꯨꯃꯤꯠ ꯈꯨꯗꯤꯡꯒꯤ ꯊꯋꯥꯏ ꯌꯥꯎꯅ ꯂꯦꯞꯇꯅ ꯃꯤꯡꯂꯦꯟꯁꯤ ꯁꯣꯟꯕꯒꯤ ꯍꯩꯅꯕꯤ ꯂꯩꯔꯕꯗꯤ ꯀꯌꯥꯗ ꯍꯦꯟꯅ ꯑꯩꯉꯣꯟꯗ ꯐꯒꯗꯕꯅꯣ? ꯑꯩ ꯏꯁꯣꯔꯒꯤ ꯊꯧꯖꯥꯜ ꯁꯣꯏꯗꯅꯃꯛ ꯐꯪꯒꯅꯤ." ꯃꯁꯤꯗꯒꯤ ꯃꯍꯥꯛꯅ ꯍꯨꯔꯥꯟꯕꯒꯤ ꯊꯕꯛꯁꯤ ꯁꯨꯛꯇꯧ ꯇꯧꯔꯔꯣꯏ ꯍꯥꯏꯗꯨꯅ ꯃꯕꯨꯛꯅꯤꯡꯗ ꯆꯞ ꯌꯨꯡꯅ ꯈꯟꯈꯤ꯫ ꯃꯍꯥꯛꯅ ꯏꯅꯥꯛ ꯈꯨꯟꯕ ꯌꯨꯝꯕꯨ ꯑꯃꯁꯨꯡ ꯃꯍꯥꯛꯀꯤ ꯅꯨꯄꯤꯗꯨꯒꯤ ꯃꯃꯥꯡꯗ ꯗꯟꯗꯕꯣꯠ ꯇꯧꯔꯒ ꯈꯨꯔꯨꯝꯂꯝꯃꯤ, ꯑꯗꯨꯒ ꯍꯥꯏꯔꯛꯈꯤ, "ꯍꯦ ꯏꯃꯥ, ꯑꯩꯍꯥꯛ ꯅꯈꯣꯏꯗ ꯑꯆꯨꯝꯕ ꯈꯨꯗꯤꯡꯃꯛꯇꯣ ꯍꯥꯏꯖꯒꯦ꯫ ꯑꯩꯁꯤ ꯍꯨꯔꯥꯟꯕ ꯅꯨꯄꯥ ꯑꯃꯅꯤ꯫ ꯑꯩ ꯎꯃꯪꯗ ꯆꯠꯇꯨꯅ ꯑꯩꯒꯤ ꯂꯦꯝꯍꯧꯔꯤꯕ ꯄꯨꯟꯁꯤ ꯑꯁꯤꯗꯤ ꯏꯁꯣꯔꯕꯨ ꯅꯤꯡꯗꯨꯅ ꯂꯦꯜꯂꯨꯔꯒꯦ." ꯃꯈꯣꯏ ꯃꯌꯥꯝꯅ ꯃꯍꯥꯛꯀꯤ ꯋꯥꯍꯩꯗꯨ ꯇꯥꯕꯗ ꯉꯛꯂꯝꯃꯤ, ꯑꯗꯨꯕꯨ ꯌꯥꯝꯅꯗꯤ ꯅꯨꯡꯉꯥꯏꯔꯝꯃꯤ꯫ ꯃꯍꯥꯛꯅ ꯑꯍꯤꯡꯗꯨꯃꯗꯤ ꯌꯨꯝ ꯑꯗꯨꯗ ꯑꯇꯤꯊꯤ ꯑꯃ ꯑꯣꯏꯅ ꯃꯈꯣꯏꯒ ꯂꯩꯃꯤꯟꯅꯔꯝꯃꯤ꯫ ꯊꯧꯗꯣꯛ ꯑꯗꯨꯒꯤ ꯄꯥꯎꯗꯨ ꯑꯌꯨꯛꯀꯤ ꯃꯇꯝꯗꯗꯤ ꯌꯥꯝꯅ ꯊꯨꯅ ꯁꯟꯗꯣꯛꯈꯤ꯫ ꯃꯗꯨꯅ ꯃꯔꯝ ꯑꯣꯏꯔꯒ ꯌꯨꯝꯂꯣꯟꯅꯕꯗ ꯂꯩꯕ ꯃꯤ ꯑꯌꯥꯝꯕꯅ ꯍꯨꯔꯥꯟꯕ ꯑꯗꯨꯕꯨ ꯌꯦꯡꯕ ꯂꯥꯛꯅꯔꯝꯃꯤ꯫ ꯃꯈꯣꯏꯅ ꯃꯍꯥꯛꯄꯨ ꯃꯊꯛ ꯀꯨꯞꯄ ꯗꯣꯂꯥꯏ ꯑꯃꯗ ꯄꯨꯔꯒ ꯁꯍꯔꯒꯤ ꯑꯀꯣꯏꯕꯗ ꯆꯠꯂꯝꯃꯤ, ꯑꯗꯨꯒ ꯃꯍꯥꯛꯅ ꯇꯣꯞ ꯇꯧꯅꯤꯡꯂꯤꯕ ꯃꯐꯝ ꯎꯃꯪ ꯑꯗꯨꯗ ꯊꯝꯕꯤꯔꯝꯃꯤ꯫ ꯃꯁꯤꯒꯤ ꯃꯇꯨꯡꯗ ꯑꯃꯨꯛ ꯍꯟꯅ ꯃꯍꯥꯛꯅ ꯁ꯭ꯔꯤ ꯆꯩꯇꯟꯌꯒꯤ ꯃꯅꯥꯛꯇ ꯂꯥꯛꯈꯤ, ꯑꯗꯨꯒ ꯑꯁꯦꯡꯕ ꯁꯥꯙꯨ ꯑꯃ ꯑꯣꯏꯔꯛꯄ ꯌꯥꯕꯒꯤ ꯑꯥꯁꯤꯔꯕꯥꯗ ꯁ꯭ꯔꯤ ꯀ꯭ꯔꯤꯁꯅ ꯆꯩꯇꯟꯌꯗꯒꯤ ꯐꯪꯖꯈꯤ꯫ ꯍꯧꯖꯤꯛ ꯑꯃꯨꯛ ꯇꯥꯃꯤꯟꯅꯔꯁꯤ ꯃꯅꯤꯄꯨꯔꯒꯤ ꯁꯛꯅꯥꯏꯔꯕ ꯑꯏꯕ ꯍꯤꯖꯝ ꯒꯨꯅꯁꯤꯡꯍꯒꯤ ꯋꯥꯔꯤ ꯃꯆꯥ ꯍꯣꯇꯦꯜꯒꯤ ꯀꯨꯟꯗꯥꯂꯩ꯫ "ꯍꯥꯏ ꯁꯛꯊꯤꯕꯤ ꯑꯃꯨꯔꯦꯡ, ꯅꯣꯡ ꯍꯦꯛ ꯀꯟꯕꯗꯒꯤ ꯏꯁꯤꯡ ꯕꯥꯔꯇꯤꯟ ꯑꯃꯠꯇ ꯁꯣꯛꯎꯁꯨ ꯆꯠꯈꯤꯕꯗꯨ ꯍꯧꯖꯤꯛꯇ ꯂꯥꯛꯂꯤꯕꯁꯤꯔ? ꯅꯊꯤꯕꯣꯡ ꯆꯥꯕꯗ ꯊꯧꯅꯥ ꯐꯕꯗꯧꯅ ꯅꯣꯡꯕꯗꯁꯨ ꯐꯔꯕꯗꯤ ꯐꯒꯗꯧꯕ꯫ ꯍꯌꯦꯡꯗ ꯉꯥꯏꯔꯦ ꯅꯃꯥ ꯃꯣꯜꯍꯥꯏꯅꯕꯤꯗꯨꯅ ꯏꯆꯥꯒꯤ ꯇꯂꯞ ꯄꯤꯔꯣ ꯊꯧꯔꯗꯧꯕ꯫ ꯁꯦꯜꯗꯤ ꯄꯩꯁꯥ ꯑꯉꯥꯡꯕꯤ ꯑꯃꯇꯪꯒ ꯋꯥꯠꯄ ꯌꯥꯔꯣꯏꯗꯕꯅꯤ." ꯑꯁꯨꯝꯅ ꯊꯧꯔꯥꯅꯤ ꯃꯥꯏꯃꯨꯅ ꯑꯌꯨꯛ ꯉꯟꯇꯥꯗꯨꯗ ꯁꯤꯡꯂꯤ ꯅꯥꯎꯔꯤ ꯍꯦꯛ ꯊꯣꯛꯄ ꯃꯈꯩ ꯂꯧꯔꯛꯏ꯫ ꯊꯣꯡꯖꯤꯟ ꯃꯄꯥꯟ ꯑꯗꯨꯗ ꯂꯦꯞꯇꯨꯅ ꯃꯃꯥꯡꯗ ꯂꯦꯞꯂꯤꯕꯤ ꯅꯨꯄꯤ ꯃꯆꯥ ꯀꯨꯟꯗꯥꯂꯩꯗ꯫ ꯅꯨꯄꯤ ꯃꯆꯥ ꯀꯨꯟꯗꯥꯂꯩ ꯆꯩꯔꯤꯕꯗꯨꯒꯤ ꯑꯥꯔꯊ ꯈꯪꯂꯝꯒꯗ꯭ꯔꯥ ꯈꯪꯂꯝꯂꯣꯏꯗ꯭ꯔꯥ ꯈꯪꯗꯦ꯫ ꯆꯥꯎꯗꯝ ꯊꯤꯕꯅꯅꯤ ꯈꯪꯗꯦ, ꯆꯍꯤ ꯌꯥꯝꯗ꯭ꯔꯤꯕꯅꯅꯤ ꯈꯪꯗꯦ, ꯅꯨꯄꯤ ꯃꯆꯥꯗꯨ ꯄꯪꯆꯥꯎ ꯆꯥꯎꯅ ꯎꯗꯦ꯫ ꯃꯁꯥ ꯃꯎꯁꯨ ꯀꯟꯒꯗꯕ ꯃꯇꯧ ꯃꯥꯟꯗꯦ꯫ ꯃꯁꯥ ꯄꯥꯏ, ꯇꯖꯦꯞ ꯇꯖꯦꯞꯄꯤ꯫ ꯃꯈꯨꯠ ꯑꯅꯤ ꯆꯪꯗꯨꯅ ꯄꯨꯔꯛꯂꯤꯕ ꯏꯁꯤꯡ ꯆꯣꯜꯂꯕ ꯕꯥꯔꯇꯤꯟꯗꯨꯅ ꯉꯝꯂꯞ ꯇꯧꯅ ꯎꯏ꯫ ꯑꯗꯨꯕꯨ ꯃꯊꯧꯅꯥꯗꯤ ꯀꯥꯕꯛ ꯂꯩꯅ ꯎꯏ꯫ ꯌꯦꯞꯄ ꯊꯨꯡꯕꯣꯏ ꯊꯨꯡꯗꯕꯣꯏ ꯃꯁꯝꯗꯨ ꯂꯨꯇꯨꯡꯗ ꯐꯗꯤ ꯃꯆꯦꯠ ꯑꯃꯅ ꯄꯨꯂꯞ ꯄꯨꯟꯁꯤꯜꯂꯤ꯫ ꯃꯇꯤꯛ ꯃꯄꯥ ꯆꯥꯗꯅ ꯆꯥꯎꯔꯕ ꯂꯨꯝꯂꯕ ꯕꯥꯔꯇꯤꯟꯗꯨ ꯃꯈꯥ ꯆꯤꯛꯇꯨꯅ ꯄꯨꯔꯛꯏ꯫ ꯍꯣꯇꯦꯜ ꯀꯥꯈꯠꯐꯝ ꯊꯥꯛꯇ ꯉꯥꯏꯍꯥꯛ ꯂꯦꯞꯄꯨꯕꯗ ꯊꯧꯔꯥꯅꯤ ꯃꯥꯏꯃꯨꯅ ꯆꯩꯔꯛꯄꯅꯤ, ꯃꯃꯤꯠ ꯑꯅꯤꯃꯛ ꯏ ꯍꯦꯛ ꯀꯥꯕ ꯃꯈꯩ ꯁꯥꯎꯅ꯫ ꯃꯍꯥꯛ ꯆꯞ ꯂꯦꯞꯇꯨꯅ ꯂꯩ, ꯃꯃꯥꯏ ꯃꯥꯏꯊꯣꯡꯗꯨ ꯊꯥꯡꯒꯠꯂꯛꯇꯦ꯫ ꯃꯥꯒꯤ ꯊꯧꯔꯥꯅꯤ ꯚꯩꯔꯕꯤꯒꯤ ꯃꯨꯔꯇꯤꯗꯨ ꯎꯒꯅꯤ ꯀꯤꯕꯗꯒꯤ ꯑꯣꯏꯔ ꯃꯥꯜꯂꯦ꯫ ꯃꯅꯥꯛ ꯑꯗꯨꯋꯥꯏꯗ ꯑꯌꯨꯛꯀꯤ ꯆꯥ ꯀꯞ ꯑꯃꯇꯪ ꯌꯣꯜꯍꯧꯗ꯭ꯔꯕꯗꯤ ꯅꯣꯡꯃꯗꯨꯒꯤ ꯁꯤꯟ ꯄꯥꯡꯂꯣꯏ ꯈꯟꯗꯨꯅ ꯂꯥꯛꯄ ꯑꯔꯥꯝ ꯈꯧꯔꯥꯡꯅ ꯉꯥꯏꯔꯝꯂꯕ ꯇꯣꯃꯥꯜ ꯕꯥꯕꯨꯅ ꯑꯆꯧꯕ ꯂꯤꯟꯒꯤ ꯃꯃꯥꯡꯗ ꯆꯣꯡꯐꯝ ꯈꯪꯗꯅ ꯇꯅꯤꯛ ꯇꯅꯤꯛ ꯈꯥꯡꯕ ꯍꯪꯉꯣꯏ ꯃꯆꯥꯗꯨ ꯎꯕꯗꯨꯗ ꯅꯨꯡꯉꯥꯏꯔꯨꯗ꯭ꯔꯕ ꯃꯥꯜꯂꯦ꯫ ꯑꯁꯨꯝꯅ ꯍꯥꯏꯔꯛꯈꯤ, "ꯀꯗꯥꯏ ꯈꯨꯔꯥ ꯊꯥꯡꯒꯠꯄꯤꯒꯦ꯫ ꯅꯪꯒꯤ ꯊꯧꯔꯥꯅꯤꯁꯦ ꯃꯔꯤꯟ ꯌꯥꯝꯅ ꯈꯥꯕꯅꯤ꯫ ꯅꯪꯗꯤ ꯍꯥꯏꯔꯨꯅꯨ, ꯑꯩꯒꯤ ꯑꯍꯣꯏ ꯐꯥꯎꯕ ꯀꯥꯆꯤꯟꯗ ꯕꯣꯔꯥ ꯍꯧꯔꯤꯕꯁꯤꯅꯤ." ꯊꯧꯔꯥꯅꯤ ꯃꯥꯏꯃꯨ ꯀꯨꯆꯨꯗꯕꯨ ꯀꯌꯥ ꯄꯥꯟꯗꯦ, ꯁꯝꯗꯣꯟ ꯉꯥꯡꯉꯤ, ꯃꯇꯨ ꯈꯔ ꯆꯣꯝꯃꯤ ꯍꯥꯏꯕꯗꯅꯤ ꯒꯧꯔꯤꯌꯥꯒꯤ ꯖꯥꯠꯇꯗꯤ ꯃꯥꯅ ꯍꯧꯗꯣꯛꯆꯕꯒꯨꯝ ꯑꯣꯟꯊꯣꯛꯅ ꯆꯦꯛꯁꯤꯟꯅ ꯉꯥꯛꯆꯔꯤꯕꯅꯤ꯫ ꯏꯔꯨꯖꯕ ꯀꯥꯔꯛꯄꯗ ꯏꯁꯤꯡ ꯆꯥꯏ ꯆꯥꯏꯗꯨꯅ ꯀꯥꯔꯤꯕ ꯖꯥꯠꯅꯤ꯫ ꯑꯌꯨꯛꯀꯤ ꯁꯤꯡꯒꯥꯔ ꯅꯪꯅꯕ ꯏꯔꯨꯖꯕꯃꯛꯇꯗ ꯀꯨꯆꯨ ꯂꯩꯁꯤꯟꯈ꯭ꯔꯤꯕꯅꯤ꯫ ꯊꯥꯏꯅ ꯃꯃꯥꯡꯉꯩ ꯑꯣꯏꯔꯕꯗꯤ ꯃꯅꯨꯡꯂꯣꯝꯒꯤ ꯑꯁꯦꯡꯕ ꯕꯥꯕꯣꯟ ꯊꯧꯔꯥꯅꯤꯅꯤ ꯍꯥꯏꯗꯨꯅ ꯌꯥꯝꯅ ꯁꯦꯡꯅ ꯂꯣꯏꯅꯒꯗꯧꯕ ꯖꯥꯠꯅꯤ꯫ ꯃꯇꯝ ꯑꯁꯤꯗ ꯊꯧꯔꯥꯅꯤ ꯃꯥꯏꯃꯨ ꯐꯟ ꯆꯣꯡꯊꯣꯔꯛꯈꯤ꯫ "ꯇꯥꯗꯥ, ꯀꯩꯅꯣ ꯑꯁꯦꯡꯕꯅꯤꯅꯦ ꯏꯁꯤꯡꯗꯣ, ꯁꯝ ꯁꯥꯀ ꯇꯧꯕꯤꯅꯨ, ꯏꯔꯨꯖꯔꯒ ꯁꯣꯛꯍꯟꯖꯔꯤꯕꯅꯤ꯫ ꯃꯤ ꯈ꯭ꯋꯥꯏꯒꯤ ꯍꯣꯇꯦꯜꯒ ꯑꯩꯈꯣꯏꯒꯤꯁꯤꯒ ꯃꯥꯟꯅꯕꯣꯏ ꯅꯤꯡꯕꯤꯅꯨ." ꯃꯥꯅ ꯆꯣꯡꯊꯣꯔꯛꯄꯗ ꯊꯣꯞ ꯍꯥꯗꯨꯅ ꯁꯥꯕ ꯍꯣꯇꯦꯜ ꯁꯪꯗꯨ
khā wang phet phet haihawi achauba mapambomduna sawi haiba batindu tap paiduna lakhatkibadudi masananbi ibemasingna handbag yanbadu mangai Tomal Babu phana nungaiba kumhai ama yengbagum yenghawi nupi masadusu magi thorani gi matungda tabli kakhatche Tomal Babu su hotel manung yaukhre sontak tawraba chokri amada phamthai hotel gi sakhumda bora haubagi ngaubagi thong thakpagi ji jau tawba marak atuda thorani maimuna langi badu mata amani nupi masa kundalai kang tharo onbagum uru lairi pakhon chatpada mapan asomdasu sengdoktaba yade Babu Singh mayamna cha thakpa bora saba hek lorekpada lukhak sagum mayamdu sengdokadabagi senthura kundalai Cherek asida laurakki thorani na Hai sakthi binang bunine he yana khadaki singdu pura une he gari tharamdagi inading asida sak loithok hogene kundalai cup plate singdu table amada pulap thanamlaga yana kharomda tanchen chenki singaina Babu Singh khara lengsilakle thorani hoigi sibo angang ka amata lejadabro lukhak ngakta gari sibo Hoi bungo angang medana saba tamak thongna phaba thabaktana liri khoiriba ama aikhogi agya hosina hoya phabadagi yazamangi masa ama thamiye tutu ahangba adomda lengsillo kundalai sing akaiba amani puduna ngamboi ngamdaboi chensilai magi thorani na makhyat segaiba makai kaurakpaga tan chanarure Kiboy khangboy lamyaida tu silli kaplet lairiba table adomda thuduna ngamnamak laimai thakta onthare akai atoy yaure thorani maimuna paithorak pasi nongthang kuppaga sap manai hai sirani ne hai sakhibi na khong thangwada khubai asup sumdaba sibu karino na hai is kaplet makai di ngamna thugare dana sidi tanhau hawgalaga sing akhaiba singdu sakhumda thamuraga Tanthok thorak lammi kaplet akai atoi singdu khungatle hariba matamasida thorani gi aiga sanoisu lengthura maimu nangna ne saibaga thangbaga da angangse pungau hek ngaurabani pot pumnamak loiba tare ne he ibema nangbo khara hallone nangbo karigi loijaruni lakhisanu mama pedat nabido masana thugairi bani mamal kakhoba tare hairaga hek loire Ayana natro masibo Hare aingonda dum tarakadorina nangi wari sidi Tabana tene karanga na thong taxi nangboy nang daboy hotnabasi men man tade yaw kitang ngansi haijabado numidangda awapo tharibani haiduna se hek paikibadagi mi laktuna thong tindriba makhaidi haudaba natro aikhogi hotel sibu Ayadu mayangda pairaklaba male makha taramdre Saina launa adumak saksamang lenkre mi khara lalakpa tanjata kundalai phan asangba amada tumin phamlambadagi uirum tawra phandagi ontharam gadawi maimusu uraba male chaira hey naya teklagero sakta thi na thibongdu chathok lorone mi khara lalinga sida iping pingna hawgalakle kundalai sakhum karomda uida sana sangsin khre magini haiduna Lanthorakli basak ensang bora kanghu hapa silvergi pukhamdu mamangda siksilaga sak sagadabagi phamthakre sak sakhom ama hek thangalakpada mangairi kadomdagino hajilaklammi hangla thorani sananaba kari leibage lei kari tawra uge ibungo amana hairakki table si amuktadi singdok hanbiudana wadu tarubada kundalai sakhom thadade Pampamdagi hawgatle matamduda thorani ne laurakki Hey na thibongdu nithina nabuk thanaba sa khone he angaubi nangna lembadu kanana sabi ni mangalagera mapalomda amuk onthoklaga khumme ibungo angang saksari ahangba adomda lengsillo hawjikta taithok jarambani mana kundalai phamthakre masana saba thakpa tapsei Mapanda laklamba sa thaklamba bora saramba singdu chanakraba phawada madi saba loidre makhwanga kanna laksinbane saknaga yamna chasinbane pokhai gadabagum tawre kundalai singaina mai thorani na amuk onsilaklamme oktibarane nangbo kari hapira o haibage ima thorani o ihe ukabi ama logbasisu haphaudredana langbada
ꯁꯦ ꯃꯁꯤꯁꯨ ꯆꯥꯊꯣꯛꯈꯣ ꯆꯥꯛꯂꯨꯛ ꯃꯄꯥꯟꯗ ꯊꯥꯗꯔꯛꯏ ꯊꯧꯔꯥꯅꯤꯅ ꯅꯨꯃꯤꯗꯥꯡ ꯋꯥꯏꯔꯝꯒꯤ ꯌꯥꯆꯪꯂꯛꯄ ꯃꯇꯝ ꯐꯥꯎꯕ ꯅꯣꯝꯖꯩ ꯅꯨꯄꯤ ꯃꯆꯥ ꯀꯨꯟꯗꯥꯂꯩ ꯊꯧꯔꯥꯅꯤꯒꯤ ꯈꯨꯠꯂꯝ ꯆꯥꯅꯕ ꯅꯨꯃꯤꯗꯥꯡ ꯄꯨꯡ 8 ꯍꯦꯛ ꯇꯥꯕꯒ ꯍꯣꯇꯦꯜꯒꯤ ꯊꯣꯡ ꯊꯤꯡꯉꯤ ꯀꯣꯜꯂꯤꯛ ꯐꯦꯡꯕ ꯁꯥꯝꯅꯅꯕꯒꯤꯗꯃꯛ ꯍꯌꯦꯡꯒꯤ ꯑꯃꯨꯛ ꯁꯦꯝ ꯁꯥꯅꯕꯒꯤꯗꯃꯛ ꯀꯥꯡꯂꯝ ꯍꯥꯔꯝ ꯆꯥꯗꯕꯁꯤꯡꯅ ꯑꯇꯥꯎꯕ ꯀꯥꯡꯍꯧ ꯌꯥꯝꯅ ꯍꯪꯂꯩ ꯍꯣꯇꯦꯜꯁꯤꯗꯒꯤ ꯃꯈꯣꯏꯅ ꯄꯥꯝꯕ ꯊꯨꯝ ꯃꯣꯔꯣꯛꯀ ꯆꯨꯅꯩ ꯍꯥꯏꯗꯨꯅ ꯑꯗꯨꯕꯨ ꯄꯨꯡ 8ꯀꯤ ꯃꯇꯨꯡꯗꯗꯤ ꯈꯛ ꯐꯪꯗꯦ ꯅꯨꯃꯤꯗꯥꯡ ꯊꯧꯔꯥꯅꯤ ꯈꯣꯏꯗ ꯍꯜꯂꯛꯂꯒ ꯐꯃꯨꯡ ꯍꯦꯛ ꯌꯧꯈꯤꯕꯗ ꯀꯨꯟꯗꯥꯂꯩ ꯇꯨꯝꯊꯕꯅ ꯍꯥꯜꯂꯤ ꯈꯣꯟꯗꯥ ꯊꯤꯕ ꯑꯗꯨꯃꯨꯛ ꯑꯉꯥꯡ ꯑꯗꯨꯒꯤꯁꯨ ꯆꯦꯛꯁꯤꯜꯂꯤ ꯃꯥꯏꯃꯨꯅ ꯅꯣꯡꯃꯇ ꯃꯥꯅ ꯇꯨꯝꯂꯝꯗꯥꯏꯒꯤ ꯃꯇꯝꯗ ꯀꯨꯟꯗꯥꯂꯩꯒꯤ ꯐꯃꯨꯡꯗ ꯆꯪꯂꯛꯇꯨꯅ ꯌꯦꯡꯂꯝꯗꯕ ꯌꯥꯎꯗꯦ ꯅꯣꯡꯃ ꯅꯤꯅꯤ ꯂꯩꯔꯒꯗꯤ ꯄꯣꯏꯂꯥ ꯇꯥꯔꯤꯛ ꯁꯨꯔꯛꯄ ꯃꯇꯝꯗ ꯀꯨꯟꯗꯥꯂꯩꯒꯤ ꯃꯃꯥ ꯊꯥꯔꯣ ꯌꯧꯔꯛꯂꯦ ꯃꯆꯥꯅꯨꯄꯤꯅ ꯀꯞ ꯄ꯭ꯂꯦꯠ ꯐꯦꯡꯂꯝꯕ ꯊꯦꯡꯅꯩ ꯑꯗꯨꯕꯨ ꯀꯧꯔꯝꯗꯦ ꯆꯥꯛꯈꯨꯝ ꯀꯥꯔꯣꯝꯗ ꯄꯔꯞ ꯆꯪꯁꯤꯟꯈꯤ ꯀꯨꯟꯗꯥꯂꯩꯅ ꯃꯃꯥ ꯂꯥꯛꯄ ꯎꯕꯗ ꯍꯔꯥꯎ ꯍꯔꯥꯎ ꯌꯥꯇꯣꯟ ꯏꯔꯪ ꯂꯪꯅ ꯅꯣꯛꯂꯗꯨꯅ ꯀꯧꯒꯦ ꯇꯧꯔꯝꯃꯤ ꯑꯗꯨꯕꯨ ꯃꯃꯥꯅ ꯎꯁꯤꯟꯅꯔꯝꯗꯅ ꯆꯪꯈꯤꯕ ꯎꯕꯗ ꯅꯨꯡꯁꯨꯛ ꯅꯨꯡꯖꯥꯅꯅ ꯑꯗꯨꯃꯛ ꯂꯩꯍꯧꯔꯝꯃꯤ ꯃꯈꯨꯠ ꯃꯁꯥ ꯍꯥꯝꯗꯣꯛꯂꯒ ꯃꯥꯁꯨ ꯆꯪꯁꯤꯜꯂꯛꯏ ꯑꯗꯨꯕꯨ ꯊꯣꯡꯖꯤꯟ ꯀꯥꯟꯁꯤꯟꯕ ꯉꯝꯗ꯭ꯔꯦ ꯃꯍꯥꯛꯅ ꯅꯍꯥꯟ ꯀꯥꯏꯍꯟꯈꯤꯕ ꯀꯞ ꯄ꯭ꯂꯦꯠꯁꯤꯡꯗꯨ ꯊꯣꯡꯖꯤꯟ ꯃꯄꯥꯟ ꯑꯗꯨꯗ ꯄꯨꯂꯞ ꯄꯩꯔꯤꯕꯗꯨ ꯎꯔꯨꯕꯗ ꯃꯇꯝ ꯑꯗꯨꯗ ꯊꯧꯔꯥꯅꯤꯅ ꯎꯔꯥꯎ ꯊꯔꯥꯎ ꯀꯧꯔꯛꯈꯤ ꯍꯥꯏ ꯀꯨꯟꯗꯥꯂꯩ ꯁꯛꯇꯥ ꯊꯤ ꯂꯥꯎꯅꯦ ꯍꯦ ꯅꯪꯕꯣ ꯀꯨꯟꯗꯥꯂꯩ ꯁ꯭ꯋꯥꯏ ꯂꯥꯎꯏ ꯑꯗꯨꯕꯨ ꯆꯪꯗꯕꯗꯤ ꯌꯥꯗ꯭ꯔꯦ ꯆꯪꯁꯤꯜꯂꯛꯂꯝꯃꯤ ꯍꯥꯏ ꯅꯃꯥ ꯂꯥꯛꯂꯤꯕꯁꯤ ꯅꯃꯤꯠꯇꯨ ꯎꯗ꯭ꯔꯅꯦ ꯅꯪꯕꯣ ꯅꯍꯥꯟꯒꯤꯗꯣ ꯄꯨꯊꯣꯔꯛꯎ ꯀꯨꯟꯗꯥꯂꯩ ꯇꯉꯛ ꯌꯦꯡꯂꯒ ꯂꯩ ꯅꯍꯥꯟꯒꯤꯗꯨ ꯄꯜꯂꯛꯄꯗ ꯆꯪꯉꯛꯅꯔꯤꯉꯩ ꯊꯧꯔꯥꯅꯤ ꯃꯥꯏꯃꯨꯅ ꯈꯪꯂꯥꯎ ꯂꯥꯎꯔꯝꯃꯤ ꯍꯥꯏ ꯑꯄꯪꯁꯤꯗꯤ ꯅꯍꯥꯟ ꯅꯪꯒꯤ ꯇꯥꯆꯧꯒꯤꯅꯤ ꯍꯥꯏꯗꯅ ꯑꯩꯈꯣꯏ ꯑꯅꯤꯅ ꯂꯩꯔꯛꯄ ꯃꯣꯖꯥ ꯐꯨꯔꯤꯠꯇꯨꯕꯨ ꯍꯥꯏꯕꯅꯦ ꯀꯥꯎꯔꯕ꯭ꯔꯣ ꯅꯪꯕꯣ ꯃꯤꯊꯤꯕꯣꯡꯁꯤꯗꯤ ꯀꯨꯟꯗꯥꯂꯩ ꯈꯣꯏꯔꯨꯝ ꯃꯣꯃꯣꯟ ꯅꯣꯛꯆꯩ ꯄꯔꯞ ꯆꯦꯟꯈꯤꯗꯨꯅ ꯊꯧꯔꯥꯅꯤ ꯍꯣꯏꯗꯒꯤ ꯂꯧꯔꯨꯔꯦ ꯃꯣꯖꯥ ꯐꯨꯔꯤꯠ ꯑꯍꯟꯕꯗꯨ ꯃꯃꯥꯅ ꯍꯥꯏꯔꯛꯏ ꯏꯕꯦꯝꯃ ꯅꯪ ꯄꯥꯖꯤꯁꯨ ꯃꯁꯥ ꯈꯔ ꯐꯔꯦ ꯅꯪꯕꯨ ꯎꯅꯤꯡꯉꯤ ꯍꯥꯏꯍꯧꯋꯤ ꯊꯧꯔꯥꯅꯤꯅ ꯍꯪꯂꯝꯃꯤ ꯀꯨꯟꯗꯥꯂꯩ ꯆꯠꯅꯤꯡꯕ꯭ꯔꯅꯦ ꯄꯥꯎꯈꯨꯝ ꯄꯤꯕꯒꯤ ꯃꯍꯨꯠꯇ ꯀꯨꯟꯗꯥꯂꯩꯅ ꯑꯃꯨꯛ ꯍꯪꯂꯝꯃꯤ ꯑꯩꯈꯣꯏ ꯇꯥꯆꯧꯕꯨ ꯀꯩꯗꯧꯉꯩ ꯂꯥꯛꯀꯅꯤ ꯍꯥꯏꯕꯒꯦ ꯃꯃꯥꯅ ꯈꯨꯝꯃꯤ ꯄꯥꯎꯒ ꯑꯃꯠꯇ ꯇꯥꯗ꯭ꯔꯤꯗ ꯃꯇꯝꯗꯨꯗ ꯊꯧꯔꯥꯅꯤ ꯃꯥꯏꯃꯨ ꯏꯉꯛ ꯉꯛꯅ ꯌꯦꯡꯊꯣꯔꯛꯏ ꯍꯥꯏꯔꯝꯃꯤ ꯀꯗꯥꯏ ꯆꯠꯈꯤꯕꯒꯦꯅꯦ ꯃꯍꯥꯛꯄꯨ ꯊꯔꯣ ꯈꯨꯝꯗꯕ ꯌꯥꯗ꯭ꯔꯦ ꯈꯨꯝꯂꯛꯂꯝꯃꯤ ꯅꯅꯥꯏ ꯑꯩꯁꯨ ꯑꯗꯨꯛ ꯃꯨꯟꯅ ꯈꯪꯗꯦꯗ ꯑꯩꯌꯥ ꯊꯧꯔꯥꯅꯤ ꯃꯥꯒꯤ ꯃꯥꯃꯒꯤ ꯃꯇꯨꯡ ꯏꯟꯗꯨꯅ ꯆꯠꯈꯤꯕꯅꯤ ꯑꯁꯥꯝꯗꯅꯤ ꯍꯥꯏꯕ꯭ꯔꯥ ꯀꯩꯅꯣ ꯄꯥꯞ ꯑꯣꯏꯔꯕꯅꯤ ꯑꯩꯅ ꯇꯧꯔꯤꯕꯁꯦ ꯃꯥꯏꯃꯨꯅ ꯍꯥꯏꯔꯝꯃꯤ ꯑꯉꯥꯡ ꯃꯥꯅ ꯑꯁꯥꯝꯗ ꯊꯔꯣ ꯃꯃꯥꯏ ꯄꯨꯕ ꯉꯝꯂꯛꯇ꯭ꯔꯦ ꯃꯃꯤꯠ ꯑꯅꯤꯃꯛ ꯄꯤꯅ ꯊꯨꯝꯍꯠꯂꯝꯃꯤ ꯄꯤꯛꯂꯤꯕ ꯀꯨꯟꯗꯥꯂꯩꯁꯨ ꯃꯃꯤꯠꯇ ꯄꯤꯔꯥ ꯆꯦꯜꯂꯛꯈꯤ ꯃꯃꯥꯅ ꯄꯥꯛ ꯈꯨꯝꯂꯛꯇꯕ ꯎꯕꯗ ꯍꯤꯛ ꯇꯧꯗꯨꯅ ꯍꯥꯏꯔꯝꯃꯤ ꯏꯃꯥ ꯊꯧꯔꯥꯅꯤ ꯆꯦꯛ ꯁꯥꯕꯅꯤ ꯍꯥꯏꯔꯝꯃꯤ ꯊꯧꯔꯥꯅꯤ ꯃꯥꯏꯃꯨꯗꯨ ꯃꯃꯤꯠ ꯃꯅꯥ ꯁꯞ ꯌꯨꯡꯈ꯭ꯔꯦ ꯀꯨꯟꯗꯥꯂꯩꯗ ꯆꯥꯒꯗꯧꯕꯒꯨꯝ ꯑꯃꯨꯛ ꯌꯦꯡ ꯃꯃꯥꯗ ꯑꯃꯨꯛ ꯌꯦꯡ ꯇꯧꯔꯝꯃꯤ ꯂꯥꯎꯒꯜꯂꯕꯤ ꯃꯥꯅ ꯋꯥ ꯃꯆꯦꯠ ꯑꯃꯠꯇ ꯉꯥꯡꯈꯤꯗ꯭ꯔꯦ ꯃꯇꯝ ꯑꯁꯤꯗ ꯃꯃꯥꯅ ꯈꯨꯝꯂꯛꯈꯤ ꯈꯪꯗ꯭ꯔꯦꯗ ꯑꯩꯒ꯭ꯌꯥ ꯊꯧꯔꯥꯅꯤ ꯑꯩꯒꯤ ꯏꯅꯥꯛꯇ ꯉꯥꯏꯍꯥꯛꯇ ꯂꯩꯌꯨ ꯍꯥꯏꯕ ꯌꯥꯗꯦ ꯃꯆꯤꯟ ꯃꯧꯄꯥ ꯑꯅꯤꯃꯛ ꯃꯈꯣꯏꯕꯨ ꯂꯨꯅ ꯇꯧꯗꯕꯁꯨ ꯅꯠꯇꯦ ꯃꯄꯥꯁꯤꯅ ꯃꯈꯣꯏꯒꯤ ꯈꯟꯕꯗ ꯊꯣꯛꯎꯕꯅꯤ ꯅꯅꯥꯏ ꯑꯩꯍꯥꯛꯁꯨ ꯀꯔꯤ ꯅꯨꯡꯒꯤꯅꯣ ꯑꯩꯅ ꯇꯧꯔꯨꯔꯤꯕꯁꯦ ꯈꯪꯗ꯭ꯔꯦ ꯀꯨꯟꯗꯥꯂꯩꯅ ꯑꯃꯨꯛ ꯍꯥꯏꯔꯛꯏ ꯑꯩꯈꯣꯏ ꯇꯥꯆꯧꯅ ꯍꯥꯏꯔꯝꯃꯤ ꯃꯥ ꯂꯥꯛꯂꯒ ꯏꯪꯈꯣꯜ ꯑꯃ ꯂꯩꯒꯅꯤ ꯑꯗꯨꯒ ꯌꯨꯝ ꯁꯥꯒꯅꯤ ꯇꯥꯆꯧꯒ ꯑꯩꯒꯗ ꯂꯩꯒꯅꯤ ꯏꯃꯥꯒ ꯃꯥꯒꯗꯤ ꯑꯗꯨꯝ ꯂꯩꯖꯍꯧꯅꯤ ꯍꯥꯏ ꯊꯧꯔꯥꯅꯤꯅ ꯍꯥꯏꯔꯝꯃꯤ ꯃꯥ ꯍꯥꯏꯕꯗꯤ ꯀꯅꯥꯅꯤꯅ ꯑꯩꯈꯣꯏ ꯏꯃꯥꯒꯤ ꯅꯨꯄꯥꯗꯣ ꯊꯔꯣꯗꯨ ꯃꯃꯥꯏ ꯍꯥꯏꯒꯠꯂꯛꯈꯤꯗ꯭ꯔꯦ ꯀꯨꯟꯗꯥꯂꯩꯅ ꯊꯧꯔꯥꯅꯤ ꯃꯥꯏꯃꯨꯔꯣꯝꯗ ꯑꯣꯟꯁꯤꯜꯂꯒ ꯑꯃꯨꯛ ꯍꯥꯏꯔꯝꯃꯤ ꯏꯃꯥ ꯊꯧꯔꯥꯅꯤ ꯑꯩꯈꯣꯏ ꯇꯥꯆꯧ ꯂꯥꯛꯇ꯭रिꯕ ꯐꯥꯎꯕꯗꯤ ꯑꯩ ꯅꯈꯣꯏꯒꯤ ꯍꯣꯇꯦꯜꯁꯤꯗ ꯊꯕꯛ ꯇꯧꯈꯤꯒꯦ ꯊꯧꯔꯥꯅꯤ ꯃꯥꯏꯃꯨꯗꯨ ꯀꯨꯟꯗꯥꯂꯩꯕꯨ ꯌꯦꯡꯂꯒ ꯃꯃꯤꯠ ꯑꯅꯤꯃꯛ ꯃꯄꯤ ꯇꯔꯪ ꯆꯦꯜꯂꯛꯈꯤ ꯍꯤꯡꯁꯥ ꯌꯥꯏꯇꯝꯕꯤ ꯍꯥꯠ ꯇꯨꯞꯄꯗꯧꯕꯒꯨꯝ ꯎꯕꯤ ꯆꯩꯒꯟ ꯊꯥꯡꯒꯠꯂꯕꯤ ꯃꯥꯏꯃꯨ ꯋꯥ ꯑꯃꯠꯇ ꯃꯆꯤꯟꯗꯒꯤ ꯊꯣꯛꯂꯛꯎ ꯌꯥꯈꯤꯗ꯭ꯔꯦ ꯃꯃꯥꯡꯗ ꯂꯦꯞꯂꯤꯕꯤ ꯁꯛꯊꯤꯕꯤ ꯀꯨꯟꯗꯥꯂꯩꯕꯨ ꯃꯊꯥꯅꯨꯡꯗ ꯆꯦꯠ ꯀꯣꯟꯁꯤꯟꯕꯤꯔꯝꯃꯤ ꯃꯅꯥꯛꯇ ꯐꯝꯂꯤꯕꯤ ꯊꯔꯣꯗ ꯑꯃꯨꯛ ꯇꯞꯅ ꯍꯥꯏꯔꯝꯃꯤ ꯊꯔꯣ ꯀꯨꯟꯗꯥꯂꯩꯁꯦ ꯑꯩꯒꯤꯁꯤꯗ ꯈꯔ ꯂꯩꯖꯈꯤꯁꯅꯨ ꯃꯥꯒꯤ ꯇꯂꯞꯇꯣ ꯅꯪ ꯑꯩꯒ꯭ꯌꯥꯗꯒꯤ ꯂꯧꯔꯒ ꯄꯨꯈ꯭ꯔꯣ ꯃꯥꯒꯤ ꯑꯆꯧꯕ ꯄꯥꯝꯕꯣꯝꯗꯨꯅ ꯀꯣꯜꯂꯒ ꯀꯨꯟꯗꯥꯂꯩꯕꯨ ꯄꯨꯔꯒ ꯃꯄꯥꯟꯂꯣꯝꯗ ꯊꯣꯛꯈ꯭ꯔꯦ ꯊꯔꯣ ꯋꯥ ꯑꯃꯠꯇ ꯌꯥꯜꯂꯛꯈꯤꯗ꯭ꯔꯦ
ꯂꯣꯟ ꯊꯣꯛꯇꯕ ꯃꯤꯒꯨꯝ ꯂꯨꯔꯨꯛꯅꯅ ꯑꯗꯨꯃꯛ ꯂꯩꯍꯧꯔꯝꯃꯤ꯫ ꯍꯧꯖꯤꯛ ꯑꯃꯨꯛ ꯇꯥꯃꯤꯟꯅꯔꯁꯤ ꯋꯥꯔꯤ ꯃꯆꯥ ꯀꯩꯅꯥꯗꯥꯟ꯫ ꯍꯦꯛ ꯌꯦꯡꯈꯤꯕꯗ ꯃꯤꯠꯐꯝ ꯍꯣꯡꯕ ꯉꯝꯂꯔꯣꯏꯗꯕ ꯄꯥꯛꯂꯕ ꯇꯝꯄꯥꯛ ꯑꯃꯗ ꯄꯤꯛꯇꯛ ꯇꯧꯕ ꯅꯤꯡꯊꯤꯔꯕ ꯆꯤꯡꯗꯨꯝ ꯃꯆꯥ ꯑꯃ ꯂꯩꯔꯤ꯫ ꯆꯤꯡꯗꯨꯝꯁꯤꯒꯤ ꯃꯇꯣꯟꯃꯛꯇꯗ ꯇꯨꯔꯤꯁ ꯍꯣꯝ ꯑꯃꯅ ꯉꯥꯟꯊꯣꯏꯕꯗꯨꯅ ꯑꯎꯕꯁꯤꯡꯒꯤ ꯄꯨꯛꯅꯤꯡ ꯆꯤꯡꯁꯤꯜꯂꯤ꯫ ꯃꯁꯤꯒꯤ ꯑꯀꯣꯏꯕꯗ ꯃꯈꯜ ꯃꯊꯦꯜ ꯀꯌꯥꯒꯤ ꯃꯆꯨꯅ ꯂꯩꯇꯦꯡꯂꯕ ꯂꯩ ꯀꯌꯥ ꯃꯔꯨꯝ ꯁꯥꯠꯂꯤ꯫ ꯈꯔ ꯑꯃꯨꯛ ꯆꯠꯊꯣꯛꯂꯒ ꯍꯣꯝꯁꯤꯒꯤ ꯑꯀꯣꯏꯕꯗ ꯆꯍꯤ ꯆꯨꯞꯄ ꯁꯪꯗꯨꯅꯇ ꯂꯩꯔꯕ ꯃꯅꯥ ꯄꯨꯡꯂꯕ ꯄꯤꯛꯇꯛ ꯄꯤꯛꯇꯛꯄ ꯎ ꯄꯥꯝꯕꯤ ꯀꯌꯥꯅ ꯄꯔꯦꯡ ꯄꯔꯦꯡ ꯍꯧꯔꯤ꯫ ꯎ ꯄꯥꯝꯕꯤꯁꯤꯡ ꯑꯁꯤꯒꯤ ꯃꯔꯛꯇ ꯂꯩꯁꯥ ꯄꯥꯈꯪ ꯖꯨꯔꯥ ꯖꯨꯔꯥ ꯐꯝꯕ ꯎꯕꯗ ꯄꯨꯛꯅꯤꯡ ꯏꯅꯧ ꯅꯧꯍꯜꯂꯤ꯫ ꯍꯣꯝ ꯑꯁꯤꯒꯤ ꯑꯀꯣꯏꯕꯗ ꯅꯨꯄꯥ ꯑꯅꯤꯈꯛꯇꯤ ꯀꯅꯥꯒꯨꯝꯕ ꯃꯤ ꯑꯃ ꯊꯤꯕꯒꯨꯝꯅ ꯀꯣꯏꯆꯠ ꯆꯠꯇꯨꯅ ꯌꯦꯡꯂꯤ꯫ ꯃꯈꯥ ꯊꯪꯕ ꯅꯥꯀꯜꯗ ꯈꯔ ꯂꯥꯞꯇꯛꯅ ꯔꯥꯀꯦꯁ ꯑꯃꯗꯤ ꯄ꯭ꯔꯦꯃꯤ ꯅꯨꯡꯄꯥꯛ ꯑꯃꯗ ꯐꯝꯂꯤ꯫ ꯂꯩ ꯄꯥꯝꯕꯤ ꯑꯃꯅ ꯈꯟꯖꯤꯟꯗꯨꯅ ꯃꯈꯣꯏ ꯑꯅꯤꯕꯨ ꯇꯨꯔꯤꯁ ꯍꯣꯝꯂꯣꯝꯗꯒꯤ ꯌꯦꯡꯕꯗ ꯎꯕ ꯐꯪꯗꯦ꯫ ꯎ ꯃꯔꯛꯇꯒꯤ ꯐꯥꯎꯖꯤꯜꯂꯛꯄ ꯅꯨꯡꯁꯥ ꯃꯉꯥꯜꯅ ꯅꯨꯡꯉꯥꯏꯇꯗꯨꯅ ꯄ꯭ꯔꯦꯃꯤꯒꯤ ꯆꯨꯅꯤꯅ ꯃꯀꯣꯛ ꯀꯨꯞꯃꯤꯟꯅꯔꯤ꯫ ꯃꯛꯇꯕ ꯊꯃꯣꯏ ꯑꯅꯤꯅ ꯑꯃꯠꯇ ꯑꯣꯏꯅ ꯇꯤꯟꯅꯗꯨꯅ ꯐꯥꯒꯤ ꯖꯨꯒꯥꯏ ꯍꯔꯥꯎ ꯇꯌꯥꯝꯅ ꯂꯨꯞꯂꯤ꯫ ꯔꯥꯀꯦꯁꯅ ꯍꯥꯏꯔꯛꯏ, ꯄ꯭ꯔꯦꯃꯤ, ꯅꯈꯨꯠ ꯇꯤꯡꯊꯣꯔꯛꯎ, ꯑꯗꯨꯒ ꯅꯃꯤꯠ ꯎꯏꯁꯤꯜꯂꯨ꯫ ꯑꯩꯅ ꯌꯥꯔꯦ ꯍꯥꯏꯗꯤ ꯐꯥꯎꯕꯗꯤ ꯃꯤꯠ ꯄꯥꯡꯊꯣꯛꯄ ꯌꯥꯔꯣꯏꯀꯣ꯫ ꯄ꯭ꯔꯦꯃꯤ ꯃꯃꯤꯠ ꯎꯏꯁꯤꯜꯂꯤ꯫ ꯔꯥꯀꯦꯁꯅ ꯐꯨꯔꯤꯠ ꯈꯥꯎꯗꯒꯤ ꯈꯨꯗꯣꯞ ꯑꯃ ꯂꯧꯊꯣꯔꯛꯂꯒ ꯄ꯭ꯔꯦꯃꯤꯒꯤ ꯈꯨꯠꯅꯤꯡꯊꯧꯗ ꯁꯤꯖꯤꯜꯂꯝꯃꯤ꯫ ꯍꯥꯏꯔꯤꯕ ꯇꯟꯖꯥ ꯑꯁꯤꯃꯛꯇꯗ ꯀꯗꯥꯏꯗꯒꯤꯅꯣ ꯈꯪꯍꯧꯗꯅ ꯅꯨꯄꯥ 4-5 ꯆꯦꯟꯁꯤꯜꯂꯛꯇꯨꯅ ꯃꯈꯣꯏ ꯑꯅꯤꯕꯨ ꯐꯥꯔꯝꯃꯤ꯫ ꯃꯈꯣꯏ ꯑꯅꯤꯅ ꯐꯥꯔꯤꯕꯒꯤ ꯃꯔꯝ ꯍꯪꯗꯨꯅ ꯊꯥꯗꯣꯛꯅꯕ ꯍꯥꯏꯔꯝꯃꯤ꯫ ꯑꯗꯨꯕꯨ ꯃꯈꯣꯏꯒꯤ ꯋꯥ ꯑꯃꯠꯇ ꯇꯥꯔꯝꯗꯦ꯫ ꯃꯃꯩꯊꯪꯗ ꯅꯨꯄꯥ ꯑꯃꯅ ꯍꯥꯏꯔꯛꯏ, ꯍꯥꯏ, ꯅꯈꯣꯏ ꯑꯅꯤꯅ ꯂꯩꯔꯝꯂꯤꯕ ꯐꯤꯕꯝꯗꯨꯃꯛꯅ ꯐꯥꯔꯤꯕꯒꯤ ꯃꯔꯝꯅꯤ꯫ ꯋꯥ ꯌꯥꯝꯅ ꯉꯥꯡꯒꯅꯨ, ꯍꯦꯟꯅ ꯆꯣꯞꯅꯤꯡꯗ꯭ꯔꯕꯗꯤ ꯑꯣꯐꯤꯁ ꯌꯧꯔꯒ ꯄꯨꯝꯅꯃꯛ ꯈꯪꯅꯤ꯫ ꯔꯥꯀꯦꯁ ꯑꯃꯗꯤ ꯄ꯭ꯔꯦꯃꯤꯅ ꯌꯥꯝꯅ ꯀꯟꯅ ꯌꯥꯅꯤꯡꯗꯕ ꯐꯣꯡꯗꯣꯛꯂꯝꯃꯤ꯫ ꯑꯗꯨꯕꯨ ꯀꯅꯥꯃꯠꯇꯅ ꯋꯥ ꯃꯈꯥ ꯇꯥꯔꯝꯗꯦ꯫ ꯂꯝꯕꯤ ꯂꯝꯈꯥꯡꯗ ꯂꯩꯔꯝꯕ ꯃꯤꯑꯣꯏ ꯀꯌꯥꯃꯔꯨꯝꯁꯨ ꯌꯥꯎꯁꯤꯜꯂꯛꯂꯝꯃꯤ꯫ ꯌꯥ ꯂꯥꯡꯗꯨꯅ ꯀꯨꯝꯍꯩ ꯑꯃꯒꯨꯝ ꯌꯣꯝꯁꯤꯜꯂꯒ ꯔꯥꯀꯦꯁ ꯑꯃꯗꯤ ꯄ꯭ꯔꯦꯃꯤꯕꯨ ꯄꯨꯔꯛꯂꯝꯃꯤ꯫ ꯈꯨꯟꯒꯤ ꯀ꯭ꯂꯕ ꯑꯣꯐꯤꯁ ꯃꯅꯨꯡꯗ ꯃꯈꯣꯏ ꯑꯅꯤꯕꯨ ꯊꯝꯂꯝꯃꯤ꯫ ꯉꯥꯏꯍꯥꯛ ꯂꯩꯔꯒꯗꯤ ꯃꯩꯔꯥ ꯄꯥꯏꯕꯤ ꯏꯃꯥ ꯀꯌꯥꯃꯔꯨꯝ ꯂꯥꯛꯇꯨꯅ ꯑꯣꯐꯤꯁꯇꯨ ꯄꯨꯝꯊꯟ ꯊꯜꯂꯝꯃꯤ꯫ ꯑꯣꯐꯤꯁꯀꯤ ꯇꯣꯉꯥꯟꯕ ꯀꯥ ꯑꯃꯗ ꯄ꯭ꯔꯦꯃꯤ ꯑꯃꯗꯤ ꯔꯥꯀꯦꯁꯄꯨ ꯑꯃꯃꯝꯇꯪ ꯑꯣꯏꯅ ꯄꯨꯁꯤꯜꯂꯒ ꯃꯁꯤꯟ ꯍꯪꯂꯝꯃꯤ꯫ ꯃꯈꯣꯏ ꯑꯅꯤꯒꯤ ꯋꯥꯔꯣꯜ ꯇꯥꯔꯕ ꯃꯇꯨꯡꯗ ꯀ꯭ꯂꯕ ꯑꯃꯗꯤ ꯃꯩꯔꯥ ꯄꯥꯏꯕꯤ ꯏꯃꯥꯁꯤꯡꯒꯤ ꯃꯃꯥꯡꯗ ꯆꯧꯀ꯭ꯔꯤ ꯑꯃꯃꯝ ꯊꯥꯔꯒ ꯐꯝꯍꯜꯂꯤ꯫ ꯃꯄꯥꯜꯗꯅ ꯀꯨꯝꯍꯩ ꯌꯦꯡꯅꯅꯕ ꯃꯤꯑꯣꯏ ꯀꯌꯥꯃꯔꯨꯝ ꯈꯧꯔꯥꯡꯅ ꯉꯥꯏꯔꯤ꯫ ꯄ꯭ꯔꯦꯃꯤ ꯑꯃꯗꯤ ꯔꯥꯀꯦꯁ ꯃꯥꯏꯊꯣꯡ ꯂꯥꯡꯁꯤꯟꯅ ꯊꯨꯝꯕꯪꯅꯅ ꯐꯝꯂꯤ꯫ ꯄ꯭ꯔꯦꯃꯤꯒꯤ ꯃꯤꯠꯂꯨꯗꯒꯤ ꯄꯤꯔꯥꯡꯇꯅ ꯑꯇꯠ ꯑꯈꯝ ꯂꯩꯇꯅ ꯁꯤꯟꯊꯔꯤ꯫ ꯀ꯭ꯂꯕꯀꯤ ꯁꯦꯀ꯭ꯔꯦꯇꯔꯤꯅ ꯃꯌꯥꯝꯗ ꯍꯥꯏꯔꯝꯃꯤ, ꯄ꯭ꯔꯦꯃꯤ ꯑꯃꯗꯤ ꯔꯥꯀꯦꯁ ꯆꯤꯡꯅꯅꯤꯡꯉꯥꯏ ꯑꯣꯏꯕ ꯃꯑꯣꯡꯗ ꯂꯩꯔꯝꯕꯗꯒꯤ ꯑꯩꯈꯣꯏꯒꯤ ꯃꯤꯠꯀꯨꯞ ꯅꯥꯍꯨꯝꯁꯤꯡꯅ ꯁꯦꯟꯅꯔꯒ ꯂꯩꯔꯤꯕ ꯀ꯭ꯂꯕꯀꯤ ꯃꯤꯑꯣꯏꯁꯤꯡꯅ ꯐꯥꯗꯨꯅ ꯄꯨꯔꯛꯂꯦ꯫ ꯃꯈꯣꯏ ꯑꯅꯤꯅꯗꯤ ꯃꯁꯥꯒꯤ ꯃꯔꯥꯜ ꯍꯧꯖꯤꯛ ꯐꯥꯎꯕ ꯌꯥꯗ꯭ꯔꯦ꯫ ꯃꯈꯥ ꯇꯥꯕ ꯊꯕꯛ ꯆꯠꯊꯅꯕ ꯑꯩꯈꯣꯏꯒꯤ ꯏꯃꯥ ꯃꯩꯔꯥ ꯄꯥꯏꯕꯤ ꯁꯦꯀ꯭ꯔꯦꯇꯔꯤꯗ ꯁꯤꯟꯅꯖꯔꯦ꯫ ꯃꯩꯔꯥ ꯄꯥꯏꯕꯤꯒꯤ ꯁꯦꯀ꯭ꯔꯦꯇꯔꯤꯅ ꯍꯥꯏꯔꯛꯏ, ꯂꯝꯗꯝꯁꯤꯒꯤ ꯀ꯭ꯂꯕ ꯑꯃꯗꯤ ꯃꯩꯔꯥ ꯄꯥꯏꯕꯤ ꯑꯣꯔꯒꯅꯥꯏꯖꯦꯁꯟꯁꯤꯡꯅ ꯑꯦꯟꯇꯤ ꯁꯣꯁꯤꯌꯦꯜ ꯑꯣꯏꯕ, ꯍꯨꯔꯥꯟ ꯆꯤꯟꯊꯤ ꯇꯧꯕ ꯅꯠꯇꯕ ꯂꯝꯆꯠ ꯆꯠꯄꯁꯤꯡꯕꯨ ꯃꯇꯤꯛ ꯆꯥꯕ ꯆꯩꯔꯥꯛ ꯄꯤꯗꯨꯅ ꯂꯥꯛꯂꯤ꯫ ꯃꯁꯤꯅ ꯍꯧꯔꯛꯂꯤꯕ ꯅꯍꯥꯔꯣꯜꯁꯤꯡꯗ ꯃꯈꯣꯏꯒꯨꯝꯅ ꯐꯠꯇꯕ ꯂꯝꯕꯤꯗ ꯈꯣꯡ ꯊꯥꯡꯖꯤꯟꯅꯤꯡꯗꯅꯕ ꯋꯥꯈꯜ ꯑꯃ ꯄꯣꯛꯍꯟꯒꯗꯧꯔꯤꯕꯅꯤ꯫ ꯃꯁꯤꯗ ꯃꯌꯥꯝꯒꯤ ꯃꯣꯠ ꯐꯣꯡꯗꯣꯛꯄꯤꯌꯨ꯫ ꯃꯄꯥꯟꯗꯒꯤ ꯃꯤꯌꯥꯝꯅ ꯂꯧꯔꯛꯈꯤ꯫ ꯅꯍꯥꯟ ꯃꯈꯩ ꯇꯧꯕꯗꯧꯅ ꯀꯩꯅꯥ ꯀꯠꯊꯣꯛꯁꯤ, ꯃꯔꯨ ꯍꯥꯟꯅ ꯀꯣꯛꯂꯒ ꯀꯩꯅꯥ ꯀꯠꯁꯤ꯫ ꯀꯩꯅꯥ ꯀꯠꯇꯕ ꯌꯥꯔꯣꯏ ꯑꯁꯨꯝꯅ ꯍꯥꯏꯔꯛꯈꯤ꯫ ꯂꯧꯔꯛꯂꯤꯕꯁꯤꯡꯗꯨ ꯇꯥꯔꯒ ꯔꯥꯀꯦꯁꯅ ꯃꯈꯨꯠ ꯂꯣꯟꯅꯗꯨꯅ ꯀ꯭ꯂꯕ ꯑꯃꯗꯤ ꯃꯩꯔꯥ ꯄꯥꯏꯕꯤꯁꯤꯡꯗ ꯃꯈꯣꯏ ꯑꯅꯤ ꯃꯔꯥꯜ ꯂꯩꯇꯕ ꯃꯤꯑꯣꯏꯅꯤ ꯍꯥꯏꯅ ꯁꯦꯡꯗꯣꯛꯂꯝꯃꯤ꯫ ꯆꯨꯝꯅꯒꯤ ꯏꯆꯝ ꯆꯝꯅ ꯈꯨꯗꯣꯞ ꯑꯃꯈꯛ ꯁꯤꯕꯤꯕꯒꯤꯗꯃꯛ ꯅꯠꯇꯕ ꯂꯝꯆꯠ ꯆꯠꯂꯤ ꯍꯥꯏꯅ ꯂꯥꯟꯅ ꯂꯧꯕꯗ ꯌꯥꯅꯤꯡꯗꯕ ꯐꯣꯡꯗꯣꯛꯂꯝꯃꯤ꯫ ꯃꯆꯥ ꯃꯁꯨ ꯑꯣꯏꯅ ꯃꯆꯤꯜ ꯃꯅꯥꯎ ꯑꯣꯏꯅ ꯅꯨꯡꯁꯤꯕꯤꯗꯨꯅ ꯑꯆꯨꯝꯕ ꯕꯤꯆꯥꯔ ꯇꯧꯕꯤꯅꯕ ꯍꯥꯏꯖꯔꯝꯃꯤ꯫ ꯑꯗꯨꯕꯨ ꯄꯨꯝꯅꯃꯛ ꯃꯈꯣꯏꯒꯤ ꯃꯐꯝꯗꯗꯤ ꯑꯔꯦꯝꯕ ꯇꯥꯔꯝꯃꯤ꯫ ꯃꯩꯔꯥ ꯄꯥꯏꯕꯤ ꯏꯃꯥ ꯑꯃꯅ ꯁꯥꯎꯅ ꯐꯨꯛ ꯍꯧꯒꯠꯂꯒ ꯍꯥꯏꯔꯝꯃꯤ, ꯏꯕꯨꯡꯉꯣ, ꯃꯤꯠꯃꯛꯅ ꯎꯍꯧꯗꯨꯅ ꯐꯔꯛꯂꯕꯅꯤꯅꯦ, ꯆꯦꯟꯕ ꯌꯥꯔꯣꯏꯅꯦ꯫ ꯆꯤꯡꯅꯅꯤꯡꯉꯥꯏ ꯑꯣꯏꯕ ꯃꯑꯣꯡꯗ ꯂꯩꯔꯝꯕ ꯍꯥꯏꯕꯁꯤꯃꯛ ꯌꯥꯝꯅ ꯐꯖꯔꯕ ꯋꯥꯍꯩꯅꯤ꯫ ꯃꯁꯤꯗꯒꯤ ꯍꯦꯟꯕ ꯀꯔꯤꯃꯨꯛ ꯄꯥꯝꯂꯤꯕꯒꯦ? ꯏꯃꯥ ꯏꯆꯥ ꯃꯌꯥꯝ ꯃꯔꯛꯁꯤꯗ ꯑꯁꯦꯡꯕꯗꯨ ꯏꯀꯣꯛ ꯀꯣꯛꯅ ꯍꯥꯏꯌꯨ ꯍꯥꯏꯔꯤꯕ꯭ꯔꯣ? ꯃꯌꯥꯝꯗ ꯑꯣꯟꯁꯤꯜꯂꯒ ꯍꯥꯏꯔꯛꯈꯤ, ꯀꯥꯟꯅꯗꯦ, ꯃꯇꯝ ꯃꯥꯡꯅꯕꯅꯤ, ꯀꯩꯅꯥ ꯀꯠꯊꯣꯛꯂꯁꯤ꯫ ꯃꯌꯥꯝꯅꯁꯨ ꯀꯩꯅꯥ ꯀꯠꯂꯁꯤ ꯍꯥꯏꯅ ꯂꯥꯎꯅꯔꯛꯂꯝꯃꯤ꯫ ꯄ꯭ꯔꯦꯃꯤꯅ ꯀꯞꯂꯒ ꯍꯥꯏꯔꯛꯈꯤ, ꯏꯃꯥ ꯏꯟꯗꯣꯜ ꯄꯨꯝꯅꯃꯛ ꯅꯆꯥꯁꯤꯡꯕꯨ ꯅꯤꯡꯊꯤꯅ ꯋꯥꯌꯦꯟꯕꯤꯗꯨꯅ ꯑꯆꯨꯝꯕ ꯂꯝꯕꯤꯗ ꯄꯨꯔꯛꯅꯅꯕ ꯁꯤꯟꯕꯤꯌꯨ꯫ ꯀꯩꯅꯥ ꯀꯠꯄ ꯍꯥꯏꯕꯗꯨꯗꯤ ꯇꯧꯕꯤꯒꯅꯨ꯫
ꯑꯁꯤ ꯍꯥꯏꯗꯨꯅ ꯃꯔꯥꯜ ꯂꯩꯔꯕ ꯃꯤꯁꯛ ꯑꯃꯒꯨꯝꯅ ꯉꯥꯛꯄꯤꯅꯕ ꯈꯨꯔꯨꯝꯂꯒ ꯍꯥꯏꯖꯔꯝꯃꯤ꯫ ꯑꯗꯨꯕꯨ ꯄꯨꯝꯅꯃꯛ ꯅꯨꯡꯗ ꯏꯁꯤꯡ ꯆꯥꯏꯕꯒ ꯆꯞ ꯃꯥꯟꯅꯔꯝꯃꯤ꯫ ꯅꯥꯀꯜ ꯑꯃꯔꯣꯝꯗꯒꯤ ꯍꯥꯏꯔꯛꯈꯤ, ꯀꯩꯅꯥ ꯀꯠꯄꯗ ꯌꯥꯅꯤꯡꯗ꯭ꯔꯕꯗꯤ ꯃꯔꯨ ꯍꯥꯟꯅ ꯀꯣꯛꯁꯦ, ꯑꯗꯨꯒ ꯀꯣꯟꯅ ꯀꯩꯅꯥ ꯀꯠꯁꯦ꯫ ꯔꯥꯀꯦꯁ ꯑꯃꯗꯤ ꯄ꯭ꯔꯦꯃꯤꯕꯨ ꯑꯣꯐꯤꯁꯀꯤ ꯃꯄꯥꯟꯗ ꯄꯨꯊꯣꯔꯛꯇꯨꯅ ꯀ꯭ꯂꯕꯀꯤ ꯁꯦꯀ꯭ꯔꯦꯇꯔꯤꯅ ꯍꯥꯏꯔꯛꯈꯤ, ꯃꯁꯥ ꯃꯁꯥꯒꯤ ꯃꯔꯥꯜꯒꯤ ꯃꯇꯨꯡ ꯏꯟꯅ ꯍꯧꯖꯤꯛ ꯄ꯭ꯔꯦꯃꯤ ꯍꯥꯏꯔꯤꯕꯤ ꯂꯩꯁꯥꯕꯤꯁꯤꯒ ꯔꯥꯀꯦꯁ ꯍꯥꯏꯔꯤꯕ ꯄꯥꯈꯪꯁꯤꯒ ꯀꯩꯅꯥ ꯀꯠꯂꯒꯅꯤ꯫ ꯃꯤꯌꯥꯝ ꯃꯔꯛꯇꯒꯤ ꯅꯍꯥ ꯑꯃꯅ ꯂꯥꯎꯔꯛꯈꯤ, ꯃꯤꯠꯅ ꯎꯍꯧꯗꯨꯅ ꯐꯔꯛꯂꯕꯅꯤ, ꯍꯧꯖꯤꯛꯇꯤ ꯃꯈꯣꯏꯅꯤ ꯄꯥꯈꯪ ꯂꯩꯁꯥꯕꯤ ꯑꯣꯏꯗ꯭ꯔꯦ꯫ ꯋꯥꯗꯨ ꯇꯥꯔꯒ ꯃꯌꯥꯝ ꯋꯥ ꯅꯣꯛꯂꯝꯃꯤ꯫ ꯅꯥꯀꯜ ꯑꯃꯗꯒꯤ ꯅꯨꯄꯤ ꯑꯅꯤ ꯑꯍꯨꯝꯅ ꯀꯨꯟꯗꯣ ꯄꯔꯦꯡ ꯁꯤꯗ ꯂꯩꯔꯦ ꯍꯥꯏꯗꯨꯅ ꯆꯨꯖꯥꯛ ꯀꯕꯣꯛ ꯄꯔꯦꯡ ꯑꯅꯤꯈꯛ ꯄꯨꯁꯤꯜꯂꯛꯂꯝꯃꯤ꯫ ꯀꯕꯣꯛ ꯄꯔꯦꯡ ꯑꯅꯤꯗꯨ ꯃꯩꯔꯥ ꯄꯥꯏꯕꯤꯒꯤ ꯁꯦꯀ꯭ꯔꯦꯇꯔꯤꯅ ꯂꯧꯔꯝꯃꯤ꯫ ꯃꯇꯝ ꯑꯁꯤꯗ ꯀ꯭ꯂꯕꯀꯤ ꯁꯦꯀ꯭ꯔꯦꯇꯔꯤꯅ ꯑꯏꯕ ꯆꯦ ꯑꯃ ꯄꯨꯊꯣꯔꯛꯂꯝꯃꯤ꯫ ꯍꯥꯏꯔꯤꯕ ꯆꯦ ꯑꯗꯨꯗ ꯄ꯭ꯔꯦꯃꯤ ꯑꯃꯗꯤ ꯔꯥꯀꯦꯁ ꯃꯁꯥ ꯃꯁꯥꯅ ꯃꯈꯣꯏꯒꯤ ꯃꯊꯛꯇ ꯁꯤꯔꯤꯕ ꯃꯔꯥꯜꯗꯨ ꯌꯥꯖꯕꯒ ꯂꯣꯏꯅꯅ ꯀꯩꯅꯥ ꯀꯠꯄꯁꯨ ꯌꯥꯔꯦ ꯍꯥꯏꯅ ꯏꯔꯤ꯫ ꯆꯦ ꯑꯗꯨ ꯄꯥꯊꯣꯛꯂꯕ ꯃꯇꯨꯡꯗ ꯃꯈꯣꯏ ꯑꯅꯤꯒꯤ ꯁꯍꯤ ꯅꯝꯗꯨꯅ ꯂꯧꯔꯝꯃꯤ꯫ ꯀꯕꯣꯛ ꯄꯔꯦꯡ ꯑꯅꯤꯗꯨꯅ ꯀꯨꯟꯗꯣ ꯄꯔꯦꯡ ꯑꯣꯏꯅ ꯃꯤꯌꯥꯝꯅ ꯁꯥꯈꯤ ꯑꯣꯏꯍꯟꯗꯨꯅ ꯔꯥꯀꯦꯁ ꯑꯃꯗꯤ ꯄ꯭ꯔꯦꯃꯤ ꯀꯩꯅꯥ ꯀꯠꯂꯝꯃꯤ꯫ ꯃꯤꯌꯥꯝꯅ ꯈꯨꯕꯥꯛ ꯄ꯭ꯔꯣꯛ ꯄ꯭ꯔꯣꯛ ꯈꯨꯔꯗꯨꯅ ꯅꯣꯛꯅ ꯀꯔꯦꯝꯅꯕꯒꯤ ꯃꯤꯅꯣꯛ ꯀꯌꯥ ꯅꯣꯛꯂꯝꯃꯤ꯫ ꯈꯣꯏꯗꯧ ꯁꯤꯛꯄ ꯋꯥ ꯀꯌꯥ ꯃꯔꯨꯝ ꯉꯥꯡꯅꯩ꯫ ꯄꯨꯝꯅꯃꯛꯁꯤ ꯇꯥꯗꯕꯒꯨꯝꯅ ꯃꯈꯣꯏ ꯑꯅꯤꯗꯤ ꯆꯞ ꯂꯦꯞꯇꯨꯅ ꯂꯩ꯫ ꯐꯣꯇꯣꯒ꯭ꯔꯥꯐꯔ ꯑꯃꯅ ꯂꯩ ꯄꯔꯦꯡ ꯍꯨꯛꯄꯒꯤ ꯐꯣꯇꯣ ꯅꯝꯂꯤ꯫ ꯔꯥꯀꯦꯁ ꯑꯃꯗꯤ ꯄ꯭ꯔꯦꯃꯤ ꯒ꯭ꯔꯍꯟ ꯂꯥꯛꯂꯤꯕ ꯊꯥꯖꯒꯨꯝ ꯀꯥꯍꯠꯂꯕ ꯃꯥꯏꯊꯣꯡꯒ ꯂꯣꯏꯅꯅ ꯃꯔꯨ ꯂꯨꯛꯅ ꯄꯨꯝꯅꯃꯛ ꯈꯥꯡꯂꯤ꯫ ꯄ꯭ꯔꯦꯃꯤꯒꯤ ꯃꯤꯠꯎꯗꯒꯤ ꯂꯦꯞꯄꯨ ꯌꯥꯗꯕ ꯄꯤꯔꯥꯡ ꯆꯦꯟꯊꯔꯛꯂꯤ꯫ ꯃꯈꯣꯏ ꯑꯅꯤꯅ ꯀꯔꯤꯕꯨ ꯇꯧꯕ ꯉꯝꯂꯨꯅꯤ? ꯌꯥꯝꯂꯕ ꯃꯤꯌꯥꯝꯗꯨꯒꯤ ꯃꯥꯌꯣꯛꯇ ꯍꯦꯛ ꯂꯦꯞꯂꯨꯕꯗ ꯍꯦꯟꯅ ꯏꯀꯥꯏꯕ ꯅꯪꯗꯧꯔꯤꯕꯅꯤ꯫ ꯃꯩꯔꯥ ꯄꯥꯏꯕꯤꯒꯤ ꯁꯦꯀ꯭ꯔꯦꯇꯔꯤꯅ ꯁꯤꯟꯗꯨꯅ ꯃꯈꯣꯏ ꯑꯅꯤꯕꯨ ꯀ꯭ꯂꯕꯀꯤ ꯁꯦꯀ꯭ꯔꯦꯇꯔꯤꯗ ꯈꯨꯔꯨꯝꯍꯜꯂꯤ꯫ ꯑꯗꯨꯒ ꯍꯥꯏꯔꯝꯃꯤ, ꯀ꯭ꯂꯕꯀꯤ ꯁꯦꯀ꯭ꯔꯦꯇꯔꯤꯅ ꯃꯕꯨꯡ ꯁꯛꯇꯨꯅ ꯀꯩꯅꯥꯗꯥꯟ ꯄꯤꯕꯤꯅꯕ ꯅꯤꯡꯁꯤꯡꯖꯔꯤ꯫ ꯃꯤꯌꯥꯝꯅ ꯈꯨꯕꯥꯛ ꯄ꯭ꯔꯣꯛ ꯄ꯭ꯔꯣꯛ ꯈꯨꯔꯤ꯫ ꯃꯩꯔꯥ ꯄꯥꯏꯕꯤ ꯑꯃꯅ ꯄ꯭ꯔꯦꯃꯤꯗ ꯑꯣꯟꯁꯤꯟꯗꯨꯅ ꯍꯥꯏꯔꯛꯏ, ꯆꯩꯔꯥꯎꯕꯗ ꯅꯕꯨꯡꯒꯤ ꯅꯈꯨꯠꯅ ꯁꯥꯕ ꯈꯨꯗꯩ ꯑꯃ ꯀꯠꯂꯒꯗꯕꯅꯤ꯫ ꯅꯕꯨꯡꯁꯤꯡ ꯅꯃꯥꯅꯗꯣꯟꯁꯤꯡꯕꯨ ꯃꯤꯔꯥꯏꯕ ꯌꯥꯕ ꯅꯠꯇꯦ꯫ ꯁꯦꯜ ꯆꯪꯗꯅ ꯏꯔꯥꯏ ꯂꯥꯏꯅ ꯀꯣꯛ ꯍꯦꯛ ꯂꯣꯏꯊꯣꯛꯄꯤꯕꯁꯦ ꯐꯔꯕꯅꯤ꯫ ꯃꯩꯔꯥ ꯄꯥꯏꯕꯤꯒꯤ ꯁꯦꯀ꯭ꯔꯦꯇꯔꯤꯅ ꯔꯥꯀꯦꯁꯇ ꯑꯣꯟꯁꯤꯟꯗꯨꯅ ꯋꯥ ꯃꯈꯥ ꯇꯥꯔꯛꯈꯤ, ꯏꯌꯥꯅꯨꯄꯥ, ꯅꯪꯁꯨ ꯅꯕꯥꯏ ꯁꯦꯀ꯭ꯔꯦꯇꯔꯤꯕꯨ ꯀꯥꯎꯕ ꯌꯥꯕ ꯅꯠꯇꯦꯀꯣ꯫ ꯃꯤꯌꯥꯝ ꯄꯨꯝꯅꯃꯛ ꯋꯥ ꯅꯣꯛꯂꯤ꯫ ꯃꯃꯩꯊꯪꯗ ꯀ꯭ꯂꯕꯀꯤ ꯁꯦꯀ꯭ꯔꯦꯇꯔꯤꯅ ꯃꯤꯌꯥꯝ ꯇꯥꯅꯕ ꯍꯥꯏꯔꯛꯈꯤ, ꯉꯁꯤꯒꯤ ꯀꯩꯅꯥ ꯀꯠꯄꯁꯦ ꯃꯁꯤꯅ ꯂꯝꯗꯝꯁꯤꯗ 9ꯂꯛ ꯁꯨꯕꯅꯤ꯫ ꯃꯌꯥꯝ ꯄꯨꯝꯅꯃꯛ ꯃꯈꯥ ꯇꯥꯕꯗꯤ ꯍꯌꯦꯡ ꯑꯌꯨꯛꯀꯤ ꯄꯥꯎꯆꯦꯁꯤꯡꯗꯒꯤ ꯇꯥꯕ ꯐꯪꯕꯤꯔꯒꯅꯤ꯫ ꯊꯧꯔꯝꯁꯤ ꯃꯄꯨꯡ ꯐꯥꯍꯟꯕꯤꯕꯒꯤꯗꯃꯛ ꯃꯌꯥꯝ ꯄꯨꯝꯅꯃꯛꯄꯨ ꯊꯥꯒꯠꯆꯔꯤ꯫ ꯃꯤꯌꯥꯝꯅ ꯈꯨꯕꯥꯛ ꯄ꯭ꯔꯣꯛ ꯄ꯭ꯔꯣꯛ ꯈꯨꯔꯤ꯫